ꯅꯟꯗꯀꯨꯃꯥꯔ, ꯃꯤꯁꯇꯔ ꯅꯟꯗꯀꯨꯃꯥꯔ, ꯈꯨꯠ ꯑꯝꯇꯪ ꯊꯥꯡꯒꯠꯄꯤꯌꯨ, ꯃꯔꯨ ꯑꯣꯏꯕ ꯌꯥꯗꯦ꯫ ꯈꯨꯕꯥꯛ ꯈꯨꯕꯤꯌꯨ ꯃꯌꯥꯝ, ꯈꯨꯕꯥꯛ ꯈꯨꯕꯤꯌꯨ꯫ ꯃꯤꯁꯇꯔ ꯅꯤꯔꯃꯜ, ꯃꯤꯁꯇꯔ ꯅꯤꯔꯃꯜ, ꯊꯥꯒꯠꯆꯔꯤ꯫ ꯃꯌꯥꯏꯗ ꯆꯦꯜꯂꯤꯕ ꯕꯣꯜꯁꯤꯗ ꯈ꯭ꯋꯥꯏꯗꯒꯤ ꯅꯨꯡꯉꯥꯏꯖꯕ ꯅꯨꯃꯤꯠꯅꯤ꯫ ꯅꯍꯥꯟ ꯃꯈꯩꯗꯤ ꯀꯥꯎꯕꯣꯏ ꯀꯥꯎꯗꯕꯣꯏ ꯁꯨꯝ ꯂꯩ꯫ ꯉꯁꯤꯗꯤ ꯃꯌꯥꯝ ꯃꯃꯥꯡꯁꯤꯗ ꯁꯥꯟꯅꯔꯒꯦ ꯃꯇꯥꯗꯣ ꯃꯥꯅ ꯀꯣꯏꯆꯦꯟ ꯆꯦꯟꯖꯕꯁꯦ, ꯃꯥꯅ ꯍꯔꯥꯎꯕꯁꯤꯗꯤꯕꯀꯣ꯫ ꯈꯨꯔꯨꯝꯖꯔꯤ ꯃꯌꯥꯝ ꯄꯨꯝꯅꯃꯛ, ꯀꯪꯂꯩ A to Zꯅ ꯃꯌꯥꯝ ꯄꯨꯝꯅꯃꯛ ꯏꯀꯣꯛꯅꯅ ꯈꯨꯔꯨꯝꯖꯔꯤ꯫ The Kadazit Youth Welfare Associated Club ꯍꯥꯏꯔꯤꯕ ꯋꯥꯕꯒꯥꯏ ꯀꯗꯥꯖꯤꯠꯀꯤ ꯀ꯭ꯂꯕ ꯑꯁꯤꯅ ꯀꯦꯋꯥꯛ ꯇ꯭ꯔꯣꯐꯤ 2025 ꯍꯥꯏꯗꯅ ꯋꯥꯕꯒꯥꯏ ꯀꯗꯥꯖꯤꯠꯇ ꯉꯁꯤ ꯑꯦꯄ꯭ꯔꯤꯜꯒꯤ ꯇꯥꯔꯤꯛ 5, 2025 ꯑꯁꯤꯒꯤ ꯅꯨꯃꯤꯗꯥꯡꯒꯤ ꯄꯨꯡ 5:30 ꯇꯥꯕꯗꯒꯤ ꯍꯧꯖꯔꯒꯅꯤ꯫ ꯁꯤꯒꯤ ꯀꯗꯥꯖꯤꯠꯀꯤ ꯂꯝꯄꯥꯛꯁꯤꯗ ꯑꯩꯈꯣꯏ ꯍꯧꯖꯒꯗꯣꯏꯅꯤ꯫ ꯅꯤꯡꯊꯤꯅ ꯁꯦꯝ ꯁꯥꯕ ꯂꯣꯏꯁꯤꯜꯂꯦ, ꯁ꯭ꯇꯦꯖ ꯅꯨꯡꯁꯦ ꯁꯦꯝꯕ ꯂꯣꯏꯔꯦ, ꯍꯣꯔꯦꯟꯒꯤꯗꯃꯛꯇ ꯑꯦꯔꯦꯟꯖꯃꯦꯟ ꯇꯧꯕ ꯂꯣꯏ ꯂꯣꯏꯁꯤꯜꯂꯕꯅꯤ꯫ ꯍꯣꯔꯦꯟ ꯁꯤ ꯂꯝꯄꯥꯛꯁꯤꯗꯅꯤ ꯃꯌꯥꯝ ꯃꯤ ꯄꯤꯛ ꯊꯟꯅ ꯎꯕꯤꯗꯣꯏꯁꯦ꯫ ꯍꯣꯔꯦꯟ ꯌꯦꯡꯕꯤꯌꯨ, ꯚꯤꯗꯤꯑꯣꯗꯨ ꯍꯥꯞꯆꯔꯛꯀꯦꯀꯣ꯫ ꯁꯨꯝ ꯃꯌꯥꯝ ꯄꯨꯝꯅꯃꯛ ꯃꯤꯠꯌꯦꯡ ꯇꯥꯃꯤꯟꯅꯁꯤ꯫ ꯁꯤ ꯀ꯭ꯂꯕꯀꯤ ꯑꯣꯔꯒꯅꯥꯏꯖꯔ ꯀꯥꯡꯕꯨꯅ ꯌꯥꯝꯅ ꯋꯥꯅ ꯊꯥ ꯃꯈꯥꯏ ꯑꯃ ꯆꯪꯅ ꯁꯦꯝꯖ ꯁꯥꯖꯔꯒ ꯑꯩꯈꯣꯏ ꯇꯧꯖꯔꯛꯄꯅꯤ꯫ ꯁꯨꯝ ꯌꯦꯡꯃꯤꯟꯅꯁꯤꯀꯣ ꯃꯌꯥꯝ꯫ ꯁ꯭ꯇꯦꯖꯁꯦ ꯌꯥꯝ ꯐꯖꯕꯅꯤ, ꯌꯦꯡꯃꯤꯟꯅꯁꯤ꯫ ꯃꯤ ꯃꯌꯥꯝ ꯀꯨꯝꯍꯩ ꯌꯦꯡꯕ ꯂꯥꯛꯅꯔꯦ꯫ ꯍꯧꯖꯤꯛ ꯅꯨꯃꯤꯗꯥꯡ ꯋꯥꯏꯔꯝ ꯌꯧꯁꯤꯜꯂꯛꯄꯗꯒꯤ ꯑꯩꯈꯣꯏꯁꯨ ꯀꯨꯝꯍꯩ ꯌꯦꯡꯕ ꯊꯣꯛꯂꯛꯑꯦ꯫ ꯑꯗꯨꯗ ꯀꯨꯝꯍꯩ ꯂꯝꯄꯥꯛꯁꯤ ꯌꯦꯡꯉꯨ, ꯃꯌꯥꯝ ꯁꯦꯝ ꯁꯥꯕ ꯂꯣꯏ ꯂꯣꯏꯔꯦ, ꯌꯥꯝ ꯅꯥꯟꯅ ꯁꯦꯝꯃꯦ꯫ ꯃꯤ ꯂꯥꯛꯅꯕ ꯍꯧꯅꯔꯦ꯫ ꯉꯥꯏꯍꯥꯛꯇꯪꯒꯤ ꯃꯅꯨꯡꯗ ꯐꯖꯅ ꯍꯧꯔꯅꯤꯀꯣ꯫ ꯂꯝꯕꯦꯟꯒꯁꯦ ꯃꯤ ꯆꯤꯟꯕ ꯈꯔ ꯈꯔ ꯍꯧꯅꯔꯦ꯫ ꯅꯨꯃꯤꯠꯁꯨ ꯈꯔ ꯁꯨꯝ ꯇꯥꯁꯟꯕ ꯍꯧꯔꯦ꯫ ꯅꯨꯃꯤꯗꯥꯡꯒꯤ ꯃꯇꯝꯗ ꯇꯧꯕ ꯐꯥꯏꯚ ꯃꯦꯟ ꯁꯣꯀꯔ ꯇꯨꯔꯅꯥꯃꯦꯟꯅꯤꯀꯣ꯫ ꯅꯨꯃꯤꯗꯥꯡ ꯈꯛꯇꯗ ꯇꯧꯕꯅꯤ꯫ ꯅꯥꯏꯠ ꯄ꯭ꯂꯦꯅꯤ꯫ ꯍꯣꯇꯦꯜꯒꯁꯦ ꯐꯖꯅ ꯐꯖꯅ ꯁꯦꯝꯅꯔꯦ꯫ ꯃꯌꯥꯝ ꯁꯨꯝ ꯍꯣꯇꯦꯜꯁꯦ ꯆꯥꯕ ꯊꯛꯄ ꯍꯣꯔꯦꯟ ꯅꯨꯃꯤꯗꯥꯡ ꯇꯧꯒꯗꯣꯏ ꯃꯌꯥꯝꯗꯣ ꯑꯗꯨꯗꯨꯒꯤ ꯁꯦꯝ ꯁꯥꯕ ꯂꯣꯏꯅꯔꯦ꯫ ꯑꯆꯥ ꯑꯊꯛ ꯌꯣꯟꯕ ꯃꯐꯝꯁꯤꯡꯁꯦ ꯀꯔꯤ ꯀꯔꯤ ꯌꯣꯟꯒꯦꯗꯣ ꯁꯨꯝ ꯎꯠꯆꯔꯛꯀꯦꯀꯣ꯫ ꯃꯌꯥꯝ ꯍꯣꯇꯦꯜ ꯑꯃꯅꯤ ꯁꯨꯝ ꯆꯪꯉꯛꯀꯦꯕ꯫ ꯆꯥꯅ ꯊꯛꯅ ꯌꯣꯜꯂꯤ ꯃꯌꯥꯝꯁꯦ ꯌꯦꯡꯉꯣ꯫ ꯍꯣꯔꯦꯟꯒꯤꯗꯃꯛꯇꯅꯤ꯫ ꯑꯩꯈꯣꯏ ꯏꯅꯦ ꯃꯦꯅꯧꯁꯨ ꯍꯣꯇꯦꯜ ꯐꯝ ꯂꯩꯔꯝꯃꯦ꯫ ꯐꯖꯅ ꯁꯦꯝꯃꯕꯅꯤ ꯃꯌꯥꯝ, ꯌꯦꯡꯕꯤꯔꯣ, ꯃꯤ ꯂꯥꯛꯅꯕ ꯍꯧꯅꯔꯦꯀꯣ꯫ ꯌꯦꯡꯕꯤꯌꯨ ꯁꯨꯝ꯫ ꯉꯁꯥꯏ ꯖꯒꯣꯏ ꯄꯥꯔꯐꯣꯔꯃꯦꯟꯁ ꯄꯤꯅꯕꯒꯤꯗꯃꯛꯇ ꯂꯥꯛꯄ ꯑꯩ ꯏꯆꯥꯁꯤꯡꯗꯨꯅꯤ꯫ ꯑꯩꯈꯣꯏ ꯃꯌꯦꯡꯕꯝꯒꯤ꯫ ꯍꯧꯕꯗ ꯉꯥꯏꯔꯤꯗ꯫ ꯍꯣꯇꯦꯜꯁꯤ ꯌꯥꯝꯕꯅꯤꯅꯅꯦ, ꯉꯁꯤꯗꯤ ꯑꯩꯈꯣꯏ ꯀꯅꯥꯗ ꯆꯪꯗꯣꯏꯅꯣ ꯈꯪꯄꯣꯟꯇꯦ꯫ ꯀꯩ ꯀꯩꯅꯣ ꯌꯥꯎꯔꯤꯁꯤꯕꯣ? ꯌꯦꯡꯍꯟꯒꯦ, ꯍꯥꯎ, ꯌꯦꯡꯍꯟꯒꯦ꯫ ꯍꯂꯨꯋꯥ, ꯍꯂꯨꯋꯥ꯫ ꯌꯦꯟꯅ ꯀꯗꯥꯏꯅꯣ? ꯋꯥꯎ꯫ ꯀꯦꯋꯥꯛ ꯇ꯭ꯔꯣꯐꯤ, ꯋꯥꯕꯒꯥꯏ ꯀꯗꯥꯖꯤꯠ ꯀꯦꯋꯥꯛ ꯀ꯭ꯂꯕꯅ ꯁꯤꯟꯖꯕ ꯆꯍꯤ ꯈꯨꯗꯤꯡ ꯁꯤꯟꯕ ꯀꯩꯅꯣ ꯇ꯭ꯔꯣꯐꯤ ꯑꯗꯨꯒꯤ ꯍꯧꯖꯤꯛ ꯑꯣꯄꯅꯤꯡ ꯁꯦꯝ ꯁꯥꯕ ꯂꯣꯏꯔꯦ꯫ ꯆꯥꯎꯕ, President, Kakching District United Club Organization, ꯀꯗꯨꯀꯣꯕꯨꯁꯨ ꯉꯁꯤꯒꯤ ꯗꯥꯏꯁꯇ ꯂꯦꯡꯁꯤꯟꯕꯤꯅꯕꯒꯤꯗꯃꯛꯇ ꯅꯧꯍꯧꯅ ꯍꯪꯒꯠꯆꯔꯤ꯫ ꯃꯊꯪꯁꯤꯅ ꯍꯨꯏꯗ꯭ꯔꯣꯝ ꯀꯤꯁꯣꯔꯖꯤꯠ ꯁꯤꯡ, ꯄ꯭ꯔꯁꯤꯗꯦꯟꯠ, ꯀꯥꯠ ꯋꯥꯕꯒꯥꯏꯕꯨꯁꯨ ꯉꯁꯤꯒꯤ ꯗꯥꯏꯁꯇ ꯂꯦꯡꯁꯤꯟꯕꯤꯅꯕꯒꯤꯗꯃꯛꯇ ꯅꯧꯍꯧꯅ ꯍꯪꯒꯠꯆꯔꯤ꯫ ꯃꯊꯪꯁꯤꯅ ꯗꯥꯛꯇꯔ ꯑꯦꯂꯥꯡꯕꯝ ꯀꯤꯔꯟ ꯁꯤꯡ, ꯁꯦꯅꯤꯌꯔ ꯃꯦꯗꯤꯀꯦꯜ ꯑꯣꯐꯤꯁꯥꯔꯕꯨꯁꯨ ꯉꯁꯤꯒꯤ ꯗꯥꯏꯁꯇ ꯂꯦꯡꯁꯤꯟꯕꯤꯅꯕꯒꯤꯗꯃꯛꯇ ꯅꯧꯍꯧꯅ ꯍꯪꯒꯠꯆꯔꯤ꯫ ꯃꯊꯪꯁꯤꯅ ꯃꯌꯦꯡꯕꯝ ꯚꯥꯔꯠ ꯁꯤꯡ, ꯄ꯭ꯔꯤꯟꯁꯤꯄꯥꯜ ꯋꯥꯕꯒꯥꯏ ꯍꯥꯌꯔ ꯁꯦꯀꯦꯟꯗꯔꯤ ꯁ꯭ꯀꯨꯜꯕꯨꯁꯨ ꯉꯁꯤꯒꯤ ꯗꯥꯏꯁꯇ ꯂꯦꯡꯁꯤꯟꯕꯤꯅꯕꯒꯤꯗꯃꯛꯇ ꯅꯧꯍꯧꯅ ꯍꯪꯒꯠꯆꯔꯤ꯫ ꯃꯊꯪꯁꯤꯅ ꯋꯥꯍꯦꯡꯕꯝ ꯇꯤꯀꯦꯜ ꯁꯤꯡ, ꯐꯥꯎꯟꯗꯔ, ꯄꯣꯜꯁꯇꯥꯔ ꯁ꯭ꯀꯨꯜ, ꯋꯥꯕꯒꯥꯏ ꯕꯨꯁꯨ ꯉꯁꯤꯒꯤ ꯗꯥꯏꯁꯇ ꯂꯦꯡꯈꯠꯄꯤꯅꯕꯒꯤꯗꯃꯛꯇ ꯅꯣꯂꯨꯛꯅ ꯍꯪꯒꯠꯆꯔꯤ꯫ ꯃꯊꯪꯁꯤꯅ ꯃꯥꯏꯕꯝ ꯅꯦꯇ꯭ꯔꯣꯖꯤꯠ ꯁꯤꯡ, ꯁꯦꯀ꯭ꯔꯦꯇꯔꯤ, ꯃꯦꯅꯦꯖꯤꯡ ꯀꯃꯤꯇꯤ, ꯑꯦꯗꯦꯜ ꯏꯪꯂꯤꯁ ꯁ꯭ꯀꯨꯜ, ꯋꯥꯕꯒꯥꯏ ꯂꯝꯈꯥꯏ ꯕꯖꯥꯔ ꯕꯨꯁꯨ ꯉꯁꯤꯒꯤ ꯗꯥꯏꯁꯇ ꯂꯦꯡꯈꯠꯄꯤꯅꯕꯒꯤꯗꯃꯛꯇ ꯅꯣꯂꯨꯛꯅ ꯍꯪꯒꯠꯆꯔꯤ꯫ ꯁꯤꯗ ꯂꯥꯡꯖꯔꯤꯕꯁꯤꯡꯕꯨ ꯃꯥꯏꯀꯩꯗꯒꯤ ꯊꯝꯖꯔꯤ꯫ ꯑꯗꯨꯒ ꯍꯥꯏꯔꯤꯕ ꯖꯒꯣꯏ ꯑꯁꯤ ꯌꯥꯝꯅ ꯇꯦꯜꯂꯤ, ꯇꯦꯟꯕ ꯃꯇꯝꯅꯤ, ꯃꯤꯅꯤꯠ 7-8 ꯈꯛꯇꯒꯤ ꯃꯇꯝꯅꯤ꯫ ꯃꯔꯝ ꯑꯗꯨꯅ ꯃꯁꯤ ꯍꯦꯛ ꯂꯣꯏꯕꯒ ꯑꯩꯈꯣꯏꯒꯤ ꯃꯤꯌꯥꯝꯒꯤ ꯃꯥꯡꯗ ꯑꯩꯈꯣꯏ ꯑꯦꯛꯖꯤꯕꯤꯁꯟ ꯃꯦꯆ ꯍꯥꯏꯕ ꯇꯥꯔꯦ, ꯁꯤꯅꯦꯃꯥ ꯑꯦꯛꯇꯔꯁꯤꯡꯒ ꯀꯦꯋꯥꯛꯀꯤ ꯍꯥꯟꯅ ꯄ꯭ꯂꯦꯌꯔ ꯑꯣꯏꯕꯤꯔꯝꯕ, ꯍꯧꯖꯤꯛꯅ ꯁꯥꯟꯅꯕ ꯄꯣꯊꯥꯔꯕ, ꯎꯗꯕ ꯄ꯭ꯂꯦꯌꯔꯁꯤꯡꯒ ꯑꯦꯛꯖꯤꯕꯤꯁꯟ ꯃꯦꯆ ꯑꯃꯈꯛ ꯁꯥꯟꯅꯖꯒꯅꯤ꯫ ꯑꯁꯤꯒꯨꯝꯂꯕ ꯑꯦꯛꯖꯤꯕꯤꯁꯟ ꯃꯦꯆꯁꯤꯗ ꯌꯥꯎꯕꯤꯒꯗꯕ ꯕꯣꯠ ꯁꯥꯏꯠ ꯅꯥꯀꯜ ꯑꯅꯤꯃꯛꯀꯤ ꯄ꯭ꯂꯦꯌꯔꯁꯤꯡ ꯑꯩꯈꯣꯏ ꯗ꯭ꯔꯦꯁ ꯑꯞ ꯇꯧꯅꯕꯒꯤ ꯔꯦꯗꯤꯗꯁꯨ ꯂꯩꯕꯤꯅꯕꯒꯤꯗꯃꯛꯇꯁꯨ ꯁꯤꯗ ꯂꯥꯡꯖꯔꯤꯕꯁꯤꯡꯒꯤ ꯃꯥꯏꯀꯩꯗꯒꯤ ꯅꯣꯂꯨꯛꯅ ꯍꯪꯒꯠꯆꯔꯤ꯫ ꯚꯥꯕꯣꯛꯀꯤ ꯑꯀꯣꯏꯕꯗ ꯂꯩꯕꯤꯔꯤꯕ ꯈ꯭ꯋꯥꯏ ꯄꯨꯝꯅꯃꯛꯁꯤꯡꯅ ꯄꯨꯛꯅꯤꯡ ꯊꯧꯒꯠꯄꯤꯌꯨ, ꯈꯨꯕꯥꯛ ꯂꯣꯏꯅꯃꯛ ꯈꯨꯕꯤꯌꯨ꯫ Film star, Manipur film star. ꯏꯆꯦ ꯕꯣꯟꯕꯤ! ꯕꯣꯟꯕꯤꯁꯤ ꯍꯤꯔꯥꯅ ꯑꯉꯥꯡ ꯃꯥꯟꯕ꯫ ꯇꯧꯋꯦ꯫ ꯐꯤꯂꯝꯗꯅ ꯀꯩꯅꯣ ꯃꯥꯟꯕ꯫ ꯑꯍꯟ ꯃꯥꯟꯕ꯫ ꯊꯣꯏꯊꯣꯏ ꯀꯧꯔꯛꯄꯗꯤ ꯀꯃꯥꯏꯅ ꯇꯧꯕ? ꯄ꯭ꯂꯦꯌꯥꯔ ꯑꯃꯗꯤ ꯂꯥꯛꯇ꯭ꯔꯤ ꯍꯧꯖꯤꯛ꯫ ꯄ꯭ꯂꯦꯌꯥꯔ ꯑꯃꯗꯤ ꯍꯧꯖꯤꯛ ꯌꯧꯔꯦ꯫ ꯃꯇꯝ ꯊꯥꯡꯒꯠꯄꯤꯌꯨ꯫ ꯑꯩ ꯁꯦꯀꯦꯟ ꯑꯃꯇꯪꯒꯤ ꯇꯥꯟꯖꯥ ꯂꯧꯖꯒꯦ꯫ ꯃꯌꯥꯝ ꯈꯪꯗꯕ ꯌꯥꯎꯔꯒꯁꯨ ꯄꯨꯟꯅ ꯈꯪꯃꯤꯟꯅꯅꯕꯒꯤ ꯇꯥꯟꯖꯥꯗꯨꯅꯤ꯫ ꯃꯤꯁꯇꯔ ꯅꯟꯗꯀꯨꯃꯥꯔ, ꯃꯤꯁꯇꯔ ꯅꯟꯗꯀꯨꯃꯥꯔ, ꯈꯨꯠ ꯑꯃꯇꯪ ꯊꯥꯡꯒꯠꯄꯤꯌꯨ, ꯃꯔꯨ ꯑꯣꯏꯕ ꯌꯥꯗꯦ꯫ ꯈꯨꯕꯥꯛ ꯈꯨꯕꯤꯌꯨ ꯃꯌꯥꯝ, ꯈꯨꯕꯥꯛ ꯈꯨꯕꯤꯌꯨ꯫ ꯃꯤꯁꯇꯔ ꯅꯤꯔꯃꯜ, ꯃꯤꯁꯇꯔ ꯅꯤꯔꯃꯜ, ꯊꯥꯒꯠꯆꯔꯤ꯫ ꯃꯊꯪꯗ ꯃꯤꯁꯇꯔ ꯄ꯭ꯔꯦꯝ ꯁꯔꯃ, ꯄ꯭ꯔꯦꯝ ꯁꯔꯃ꯫ ꯃꯊꯪꯗ ꯃꯤꯁꯇꯔ ꯖꯦꯅꯤꯁ, ꯖꯦꯅꯤꯁ, ꯊꯥꯒꯠꯆꯔꯤ꯫ ꯃꯤꯁꯇꯔ ꯑꯃꯔ, ꯊꯥꯒꯠꯆꯔꯤ, ꯊꯥꯒꯠꯆꯔꯤ, ꯌꯥꯝ ꯅꯨꯡꯉꯥꯏꯖꯩ, ꯌꯥꯝ ꯅꯨꯡꯉꯥꯏꯖꯩ꯫ 2022ꯗ ꯃꯤꯁꯇꯔ ꯑꯃꯔꯁꯤ ꯌꯥꯝꯅ ꯂꯥꯛꯑꯒ ꯑꯩꯈꯣꯏꯒꯤ ꯌꯥꯝꯅ ꯋꯥꯅ ꯃꯐꯝꯁꯤꯗ ꯁꯥꯟꯅꯕꯤꯈꯤꯕꯅꯤ꯫ ꯃꯤꯁꯇꯔ ꯁꯟꯔꯥꯁꯟ, ꯔꯥꯁꯟ, ꯊꯥꯒꯠꯆꯔꯤ꯫ ꯁꯨꯔꯖ, ꯃꯤꯁꯇꯔ ꯁꯨꯔꯖ꯫ ꯃꯊꯪꯗ ꯁꯟꯖꯣꯏ, ꯃꯤꯁꯇꯔ ꯁꯟꯖꯣꯏ꯫ ꯃꯊꯪꯗ ꯃꯤꯁꯇꯔ ꯖꯣꯟꯁꯟ, ꯊꯥꯒꯠꯆꯔꯤ꯫ ꯃꯊꯪꯗ ꯃꯤꯁꯇꯔ ꯄ꯭ꯔꯦꯝ ꯁꯣꯔꯣ, ꯄ꯭ꯔꯦꯝ ꯁꯣꯔꯣ, ꯊꯥꯒꯠꯆꯔꯤ꯫ ꯃꯊꯪꯗ ꯃꯤꯁꯇꯔ ꯄ꯭ꯔꯀꯥꯁ꯫ ꯉꯁꯤꯒꯤ, ꯑꯗꯨꯒ ꯑꯩꯈꯣꯏ ꯀꯦꯋꯥꯛꯀꯤꯁꯨ ꯑꯃꯨꯛꯇꯪ ꯁꯛ ꯇꯥꯛꯆꯒꯦ꯫ ꯔꯤꯁꯤ ꯍꯨꯏꯗꯣꯝ, ꯔꯤꯁꯤ ꯍꯨꯏꯗꯣꯝ꯫ ꯃꯊꯪꯗ ꯃꯤꯁ ꯁꯨꯁꯤꯜ ꯃꯍꯦꯡꯕꯝ꯫ ꯃꯊꯪꯗ ꯁꯨꯕꯥꯅꯟꯗ, ꯃꯤꯁꯇꯔ ꯔꯣꯖꯤ ꯀꯨꯃꯥꯔ, ꯊꯣꯏꯊꯣꯏꯕ, ꯅꯤꯡꯀꯦꯁ꯫ ꯑꯃꯗꯨꯅ ꯇꯥꯡ ꯀꯌꯥꯅꯣ ꯑꯩꯈꯣꯏꯗꯣ? ꯊꯥꯒꯠꯆꯔꯤ꯫ ꯑꯗꯨꯒ ꯉꯁꯤꯒꯤ ꯏꯀꯥꯏ ꯈꯨꯝꯅꯖꯔꯤꯕ ꯔꯦꯐ꯭ꯔꯤ ꯀꯟꯗꯛ ꯇꯧꯕꯤꯔꯤꯕ ꯃꯤꯡ ꯑꯣꯏꯅ ꯍꯪꯒꯠꯆꯔꯕꯗ ꯃꯦꯡꯕꯝ ꯔꯤꯒꯥꯟ, ꯑꯃꯨꯛꯇꯪ ꯈꯨꯠ ꯊꯥꯒꯠꯄꯤꯌꯨ꯫ ꯃꯊꯪꯗ ꯃꯤꯁꯇꯔ ꯑꯔꯨꯟ, ꯁꯝꯁꯟ, ꯁꯣꯔꯤ, ꯃꯤꯁꯇꯔ ꯁꯝꯁꯟ ꯑꯃꯨꯛꯇꯪ ꯈꯨꯠ ꯊꯥꯒꯠꯄꯤꯌꯨ꯫ ꯒꯣꯜ ꯆꯟꯕ ꯉꯝꯕ ꯄ꯭ꯂꯦꯌꯔꯗꯨ ꯂꯨꯄꯥ 500ꯒꯤ ꯄ꯭ꯔꯥꯏꯖ ꯊꯝꯕꯤꯔꯛꯏ꯫ ꯊꯥꯒꯠꯆꯔꯤ꯫ ꯑꯃꯨꯛꯀꯁꯨ ꯂꯥꯛꯄꯤꯔꯤꯕ ꯐꯤꯂꯝ ꯑꯦꯛꯇꯔꯁꯤꯡꯒꯤ ꯈꯟꯖꯔꯒ ꯄꯨꯛꯅꯤꯡ ꯊꯧꯒꯠꯄꯤꯕ ꯑꯣꯏꯅ ꯀꯦꯋꯥꯛ ꯇ꯭ꯔꯣꯐꯤ ꯑꯣꯐꯤꯁꯤꯌꯦꯜꯒꯤ ꯃꯥꯏꯀꯩꯗꯒꯤ ꯑꯍꯥꯟꯕ ꯒꯣꯜ ꯆꯟꯕ ꯉꯝꯕ ꯄ꯭ꯂꯦꯌꯔꯗꯨꯗ ꯂꯨꯄꯥ 1000ꯒꯤ ꯄ꯭ꯔꯥꯏꯖ ꯑꯃ ꯊꯝꯖꯒꯦ꯫ ꯑꯗꯨꯒ ꯑꯅꯤꯁꯨꯕꯗ ꯑꯩ ꯏꯁꯥꯒꯤ ꯃꯥꯏꯀꯩꯗꯒꯤ ꯑꯍꯥꯟꯕ ꯒꯣꯜ ꯆꯟꯕ ꯉꯝꯕ ꯄ꯭ꯂꯦꯌꯔꯗꯨꯗ ꯂꯨꯄꯥ 500 ꯑꯃꯒꯁꯨ ꯄ꯭ꯔꯥꯏꯖ ꯊꯝꯖꯒꯦ꯫ ꯃꯌꯥꯝ ꯃꯤꯠꯌꯦꯡ ꯇꯥꯕꯤꯔꯣ꯫ ꯕꯣꯜ ꯍꯥꯏꯕꯁꯤ ꯌꯥꯝ ꯀꯟ ꯃꯥꯜꯂꯦ꯫ ꯌꯦꯡꯉꯣ, ꯌꯦꯡꯉꯣ꯫ Chest number 3ꯗ꯫ Chest number 3꯫ Chest number 3, ꯂꯨꯄꯥ 1000ꯒꯤ ꯄ꯭ꯔꯥꯏꯖ, ꯂꯨꯄꯥ 500, 500 ꯑꯅꯤꯒꯤ ꯄ꯭ꯔꯥꯏꯖ ꯐꯪꯉꯤ꯫ ꯂꯩꯀꯥꯏꯒꯤ ꯍꯦꯔꯣꯁꯤꯡ ꯒꯣꯜ ꯆꯟꯕ ꯉꯝꯗ꯭ꯔꯦ꯫ ꯌꯥꯝ ꯃꯥꯡꯍꯜꯂꯝꯃꯒ ꯐꯤꯂꯝ ꯑꯦꯛꯇꯔꯁꯤꯡꯅ ꯆꯟꯁꯤꯜꯂꯛꯑꯦ꯫ ꯉꯛꯄꯅꯦꯕ꯫ ꯃꯤꯀꯨꯞ ꯑꯁꯤꯗꯒꯤ ꯍꯦꯛ ꯍꯣꯔꯦꯟ ꯂꯣꯏꯕ ꯐꯥꯎꯕꯗ ꯑꯍꯥꯟꯕ ꯒꯣꯜ ꯆꯟꯕ ꯉꯝꯕ ꯑꯃꯨꯛꯀꯁꯨ ꯂꯨꯄꯥ 500 ꯑꯃꯒꯤ ꯄ꯭ꯔꯥꯏꯖ ꯂꯩ꯫ ꯃꯁꯤꯗꯅꯤ ꯑꯩꯈꯣꯏꯅ ꯌꯥꯝꯅ ꯀꯜꯂꯛꯆꯩꯁꯦ, ꯑꯩꯈꯣꯏ ꯂꯩꯀꯥꯏꯒꯤꯀꯣ꯫ ꯄ꯭ꯔꯥꯏꯖ ꯊꯝꯕ ꯍꯧꯔꯒꯗꯤ ꯃꯊꯪ ꯃꯊꯪ ꯆꯪꯁꯤꯜꯂꯒꯦ꯫ ꯑꯝꯇ ꯊꯝꯖꯤꯜꯂꯛꯄꯁꯦ꯫ ꯃꯦꯡꯕꯝ ꯒꯣꯕꯤꯜ, ꯑꯩꯒꯤ ꯏꯆꯟꯅꯨꯄꯥ ꯃꯦꯡꯕꯝ ꯒꯣꯕꯤꯜꯅ ꯑꯍꯥꯟꯕ ꯒꯣꯜ ꯆꯟꯕ ꯉꯝꯕ ꯄ꯭ꯂꯦꯌꯔꯗꯨꯗ ꯂꯨꯄꯥ 500 ꯑꯃꯒꯁꯨ ꯂꯩ꯫ ꯑꯃꯨꯛ ꯃꯈꯥ ꯇꯥꯕꯒꯤ ꯑꯍꯥꯟꯕ ꯒꯣꯜꯅꯤꯀꯣ, ꯂꯨꯄꯥ 500 ꯑꯃꯒꯁꯨ ꯂꯩ꯫ ꯀꯩ ꯀꯩ ꯂꯝꯅꯣ? ꯍꯧꯖꯤꯛ ꯁꯦꯀꯦꯟ ꯍꯥꯐ ꯑꯃꯨꯛ ꯌꯥꯝ ꯂꯧꯕꯤꯔꯤ꯫ ꯃꯤꯊꯨꯟ ꯍꯧꯖꯤꯛ ꯕꯣꯜꯁꯤ ꯄꯥꯏꯔꯤ꯫ ꯅꯤꯀꯦꯁꯇ ꯕꯣꯜꯁꯤꯗ ꯐꯖꯅ ꯄꯨꯈꯠꯂꯛꯅꯕ ꯁꯦꯝ ꯁꯥꯔꯤ꯫ ꯃꯤꯊꯨꯟ ꯑꯗꯨꯃꯛ ꯕꯣꯜ ꯄꯥꯏꯔꯤ꯫ ꯃꯤꯊꯨꯟꯅ ꯕꯣꯜꯁꯤ ꯇꯞꯅ ꯏꯪꯅ ꯄꯨꯈꯠꯅꯕ ꯁꯦꯝ ꯁꯥꯏ꯫ ꯖꯣꯟꯁꯟꯅ ꯕꯣꯜꯁꯤ ꯄꯥꯏꯔꯤ, ꯇꯞꯅ ꯏꯪꯅ ꯕꯣꯜ ꯃꯥꯎꯠ ꯇꯧꯅ ꯄꯨꯊꯣꯛꯏ, ꯐꯥꯖꯩ! ꯏꯅꯦ ꯑꯃꯅ ꯍꯦꯛ ꯇꯧꯊꯣꯔꯛꯏ꯫ ꯃꯌꯥꯏꯗ ꯆꯦꯜꯂꯤꯕ ꯕꯣꯜꯁꯤꯗ ꯈ꯭ꯋꯥꯏꯗꯒꯤ ꯅꯨꯡꯉꯥꯏꯖꯕ ꯅꯨꯃꯤꯠꯅꯤ꯫ ꯅꯍꯥꯟ ꯃꯈꯩꯗꯤ ꯀꯥꯎꯕꯣꯏ ꯀꯥꯎꯗꯕꯣꯏ ꯁꯨꯝ ꯂꯩ꯫ ꯉꯁꯤꯗꯤ ꯃꯌꯥꯝ ꯃꯃꯥꯡꯁꯤꯗ ꯁꯥꯟꯅꯔꯒꯦ ꯃꯇꯥꯗꯣ ꯃꯥꯅ ꯀꯣꯏꯆꯦꯟ ꯆꯦꯟꯖꯕꯁꯦ ꯃꯥꯅ ꯍꯔꯥꯎꯕꯁꯤꯗꯤꯕꯀꯣ꯫ ꯋꯥꯎ! ꯌꯥꯝ ꯅꯨꯡꯉꯥꯏꯖꯅꯤꯀꯣ ꯀꯥꯏꯅ ꯈꯜꯂꯦ ꯉꯁꯤꯗꯤ꯫ ꯃꯤꯌꯥꯝ ꯄꯨꯝꯅꯃꯛꯀꯤ ꯃꯃꯥꯡꯗ ꯊꯣꯛꯆꯗꯅ ꯑꯩꯕꯨ ꯉꯁꯤ ꯃꯌꯥꯝꯅ ꯁꯥꯟꯅꯕꯤꯕꯁꯤꯗ ꯑꯩ ꯀꯌꯥꯝ ꯍꯔꯥꯎꯖꯩ꯫ ꯅꯍꯥꯟ ꯃꯈꯩꯗꯤ ꯀ꯭ꯂꯕꯀꯤ ꯎꯄꯨ ꯁꯣ ꯂꯣꯜꯂꯒ ꯊꯝꯕꯅꯤ꯫ ꯀꯔꯤ ꯂꯥꯛꯇꯦ, ꯑꯗꯨꯝ ꯂꯥꯛꯇꯦ꯫ ꯑꯗꯣ ꯉꯁꯤꯗꯤ ꯃꯅꯤꯡ ꯇꯝꯅ ꯁꯥꯟꯅꯖꯕꯒꯤ ꯕꯣꯜꯁꯦ ꯑꯁꯨꯛꯀꯤ ꯃꯇꯤꯛ ꯍꯔꯥꯎꯖꯩ꯫ ꯌꯥꯝ ꯅꯨꯡꯉꯥꯏꯖꯩ꯫ ꯄꯤꯛꯇꯛ ꯇꯧꯕ ꯂꯝꯄꯥꯛꯁꯤꯗ ꯃꯤ ꯃꯁꯤꯡ ꯌꯥꯝꯗꯅ ꯁꯥꯟꯅꯔꯁꯨ ꯚꯥꯕꯣꯛ ꯌꯥꯝꯍꯜꯂꯤꯁꯦ ꯀꯅꯥꯅꯅꯣ ꯈꯪꯕ꯭ꯔꯣ? ꯉꯁꯤꯒꯤ ꯁꯤꯟꯕꯤ ꯂꯥꯡꯕꯤꯔꯤꯕ ꯉꯁꯤꯒꯤ ꯀ꯭ꯂꯕꯁꯤꯒꯤ ꯃꯄꯥꯟꯗꯒꯤ ꯑꯩꯈꯣꯏ ꯃꯌꯥꯝ ꯄꯨꯟꯅ ꯎꯅꯃꯤꯟꯅꯗꯅ ꯃꯐꯝꯁꯤꯗ ꯄꯨꯟꯕ ꯐꯪꯖꯔꯤꯕꯁꯤꯒꯤꯗꯃꯛꯇꯁꯨ ꯊꯥꯒꯠꯆꯔꯤ ꯀ꯭ꯂꯕꯁꯤꯕꯨ꯫ ꯌꯥꯝꯅ ꯅꯨꯡꯉꯥꯏꯖꯩ꯫ ꯃꯅꯤꯄꯨꯔꯒꯤ ꯁꯛꯅꯥꯏꯔꯕ ꯑꯦꯛꯇꯔꯁꯤꯡ ꯑꯃꯗꯤ ꯏꯔꯝꯗꯝꯁꯤꯒꯤ ꯁꯥꯟꯅꯔꯣꯏ ꯀꯌꯥ ꯀꯌꯥꯕꯨ ꯃꯐꯝꯁꯤꯗꯒꯤ ꯄꯨꯊꯣꯛꯄꯤꯈ꯭ꯔꯕ ꯂꯝꯄꯥꯛ ꯃꯆꯥꯁꯤꯗꯒꯤ ꯌꯥꯝꯅ ꯅꯨꯡꯉꯥꯏꯖꯕ ꯑꯃꯈꯛꯅꯤ꯫ ꯀꯌꯥꯒ ꯀꯌꯥꯒ ꯆꯟꯅꯔꯦ ꯈꯟꯕ꯭ꯔꯣ? 3-3 ꯆꯟꯅꯈ꯭ꯔꯦ꯫ 4-4, 5-5, 6-6꯫ ꯄ꯭ꯔꯀꯥꯁ ꯁꯣꯔꯥꯏꯁꯝ, ꯍꯣꯔꯦꯟ ꯕꯣꯜ ꯂꯣꯏꯔꯒ ꯏꯁꯩ ꯑꯣꯏꯅ ꯇꯧꯁꯤ꯫ ꯑꯇꯣꯞꯄ ꯑꯉꯥꯡ ꯑꯃ ꯑꯃꯨꯛꯇꯪ ꯁꯛ ꯇꯥꯛꯍꯧꯒꯦ꯫ ꯎꯔꯕ꯭ꯔꯥ? ꯄꯦꯝ ꯁꯣꯔꯣ, ꯑꯅꯧꯕ ꯑꯦꯛꯇꯔ ꯃꯔꯛꯇ ꯃꯆꯤꯟ ꯇꯨꯝꯈꯠꯂꯛꯂꯤꯕ ꯉꯁꯤꯒꯤ ꯁꯥꯟꯅꯔꯣꯏ꯫ ꯃꯥꯒꯤ ꯖꯔꯁꯤ ꯅꯝꯕꯔ 4, 4꯫